ꯕꯤꯀꯤꯅ, "ꯕꯕꯥ, ꯕꯕꯥꯅ ꯅꯨꯡꯁꯤꯅ ꯅꯥꯟ ꯅꯥꯟꯗꯅ ꯊꯝꯕ ꯇꯥꯃꯣꯅ ꯃꯔꯥꯏꯕꯛ ꯊꯤꯍꯟꯈ꯭ꯔꯤꯕ ꯃꯆꯥꯁꯤꯡꯗꯨꯒꯤ ꯃꯃꯥ ꯃꯄꯥꯗꯣ, ꯑꯗꯨꯁꯨ ꯉꯁꯤ ꯕꯕꯥꯅ ꯆꯥꯛꯂꯤꯕ ꯑꯗꯨꯃꯥꯏꯅ ꯆꯥꯛꯑꯝꯒꯅꯤ꯫ ꯕꯕꯥꯒꯤ ꯆꯩꯅꯥ ꯈꯛꯅ ꯆꯩꯅꯥꯔꯥ? ꯃꯤꯒꯤꯗꯤ ꯃꯃꯥ ꯃꯄꯥ ꯂꯩꯇꯕ꯭ꯔꯥ?" ꯍꯥꯏ ꯍꯥꯏꯅ ꯕꯤꯀꯤꯗꯨꯁꯨ ꯀꯞꯂꯛꯏ꯫ ꯃꯌꯥꯝꯕꯁꯤ ꯑꯉꯥꯡ ꯑꯣꯏꯔꯤꯉꯩꯗꯗꯤ ꯌꯥꯝ ꯐꯅ ꯐꯈꯤꯕꯅꯤ꯫ ꯁꯦꯜꯒꯤ ꯃꯍꯥꯎ ꯈꯪꯍꯜꯂꯨꯕꯗꯒꯤ, ꯀꯦꯊꯣꯛꯍꯟꯈꯤꯕꯗꯒꯤ ꯁꯣꯏꯕ ꯍꯧꯔꯛꯈꯤꯕꯅꯤ꯫ ꯕꯤꯀꯤ ꯃꯄꯨꯛꯅꯤꯡꯗꯁꯨ ꯃꯌꯥꯝꯕꯗ ꯍꯥꯏꯖꯔꯛꯏ, "ꯇꯥꯃꯣ, ꯅꯅꯥꯎꯕꯨ ꯋꯥꯔꯧꯅꯨꯀꯣ꯫ ꯑꯩ ꯇꯥꯃꯣꯕꯨ ꯀꯟꯕ ꯉꯝꯈꯤꯗ꯭ꯔꯦ꯫ ꯇꯥꯃꯣ, ꯀꯩꯒꯤꯅꯣ ꯇꯥꯃꯣꯅ ꯑꯗꯨꯛ ꯌꯥꯝꯅ ꯒ꯭ꯌꯥꯟ ꯇꯥꯔꯝꯗ꯭ꯔꯤꯁꯤꯕꯣ?" ꯑꯍꯤꯡ ꯅꯣꯡꯌꯥꯏ ꯐꯅ ꯊꯦꯡꯂ ꯐꯥꯎꯕ ꯖꯣꯔꯖꯁꯨ ꯃꯁꯥꯗ ꯇꯦꯟꯁꯟ ꯑꯃ ꯂꯩꯕꯒꯨꯝ ꯅꯦꯝꯊꯕ ꯉꯝꯗꯦ꯫ ꯃꯄꯨꯔꯣꯏꯕꯒꯤ ꯃꯑꯣꯡꯗꯨꯗ ꯇꯥꯝꯅꯥꯁꯨ ꯖꯣꯔꯖꯀꯤ ꯃꯅꯥꯛꯇ ꯆꯪꯁꯤꯜꯂꯛꯏ꯫ ꯑꯅꯤꯃꯛ ꯄꯨꯟꯅ ꯐꯃꯨꯡ ꯃꯆꯤꯗ ꯐꯝꯃꯤꯟꯅꯩ꯫ "ꯀꯩꯅꯣꯝꯃ ꯍꯥꯏꯌꯨꯔꯥ? ꯏꯆꯥ ꯊꯣꯏꯅꯅꯦ, ꯕꯕꯥꯒꯤ ꯃꯅꯥꯛꯇ ꯆꯠꯂꯣꯅ ꯊꯤꯅ ꯆꯩꯔꯛꯑꯦ ꯑꯩꯗ꯫ ꯉꯔꯥꯡ ꯑꯩꯒꯤ ꯃꯪꯗꯗꯤ ꯃꯔꯣꯜ ꯊꯣꯛꯑꯝꯃꯤ꯫ ꯑꯩꯉꯣꯟꯗ ꯃꯥꯅ ꯀꯩ ꯍꯥꯏ ꯈꯪꯕ꯭ꯔꯥ? ꯕꯕꯥꯒꯤ ꯃꯅꯥꯛꯇ ꯂꯩꯖꯈ꯭ꯔꯒꯦ, ꯅꯪꯒꯤ ꯅꯅꯥꯛꯇ ꯂꯩꯖꯅꯤꯡꯗꯦꯅꯅꯦ, ꯃꯈꯣꯡ ꯐꯤꯗ꯭ꯔꯤ ꯐꯤꯗ꯭ꯔꯤꯡ ꯆꯣꯡꯉꯒ ꯀꯞꯄꯛꯏꯕ꯫" ꯖꯣꯔꯖꯁꯨ ꯅꯣꯡꯃꯤ ꯅꯣꯡꯃꯤ ꯂꯩꯁꯤꯜꯂꯛꯏ꯫ "ꯑꯗꯩꯗꯤ ꯑꯩꯅ ꯅꯄꯥ ꯏꯁꯧ ꯃꯄꯤꯗꯣ ꯌꯥꯝ ꯅꯨꯡꯁꯤꯕ꯭ꯔꯥ ꯅꯪ ꯍꯥꯏꯗꯅ ꯑꯃꯨꯛ ꯐꯨꯗꯠꯂꯤ꯫ ꯑꯗꯩꯗꯤ?" "ꯅꯨꯡꯁꯤ, ꯕꯕꯥꯃꯨꯛ ꯅꯨꯡꯁꯤꯕ ꯑꯅꯤ ꯁꯨꯗꯦꯌꯦ꯫" "ꯃꯈꯥꯗꯤ?" ꯑꯩꯅ, "ꯑꯗꯨꯗꯤ ꯀꯥꯏꯗ ꯌꯥꯏꯗꯣꯏꯕ? ꯉꯔꯥꯡꯈꯛ ꯂꯥꯛꯄ ꯅꯪꯅ ꯍꯦꯛꯇ ꯂꯣꯏꯅ ꯅꯨꯡꯁꯤꯊꯣꯛꯄ ꯌꯥꯔꯣꯏ, ꯑꯩꯅꯁꯨ ꯅꯨꯡꯁꯤꯅꯤꯅ ꯍꯥꯏꯔꯤꯕ꯫" "ꯍꯌꯦꯡꯗꯒꯤꯗꯤ ꯑꯩꯒꯤ ꯅꯥꯛꯇ ꯆꯠꯁꯤ꯫ ꯌꯨꯝꯗ ꯏꯆꯤꯛ ꯆꯤꯛꯏ ꯅꯪ ꯂꯩꯇꯕꯗ꯫" "ꯆꯠꯂꯁꯤ꯫" ꯑꯉꯥꯡꯗꯨꯁꯨ ꯉꯁꯥꯏꯗꯒꯤ ꯇꯨꯝꯕꯅꯤ, ꯃꯤꯀꯞ ꯊꯣꯛꯂꯛꯇꯨꯅ ꯃꯃꯥꯕꯨ ꯊꯤꯔꯛꯏ꯫ ꯅꯤꯡꯉꯥꯏ ꯑꯣꯏꯅ ꯋꯥ ꯋꯥ ꯀꯞꯂꯛꯑꯝꯃꯤ꯫ ꯑꯉꯥꯡꯅ ꯀꯞꯄꯛꯄꯒꯤ ꯈꯣꯟꯖꯦꯜꯗꯨ ꯇꯥꯕ ꯐꯪꯖꯗꯕ ꯃꯄꯥꯗꯨꯗꯤ ꯅꯨꯡꯁꯤꯕꯅꯁꯨ ꯉꯥꯎꯔꯦ꯫ ꯇꯥꯝꯅꯥꯅ ꯑꯉꯥꯡꯗꯣ ꯄꯝꯈꯠꯂꯤ꯫ ꯖꯣꯔꯖꯁꯨ ꯅꯥꯀꯟꯗ ꯐꯝꯃꯤꯕꯅꯤ꯫ ꯃꯃꯥꯅ ꯑꯉꯥꯡ ꯊꯦꯝꯕꯗꯨꯁꯨ ꯌꯦꯡꯖꯩ ꯌꯥꯝ ꯈꯣꯏꯗꯥꯅ꯫ ꯍꯥꯟꯅ ꯃꯥꯅ ꯇꯝꯅꯥꯕꯨ ꯅꯨꯡꯁꯤꯖꯩ, ꯑꯗꯨꯕꯨ ꯉꯁꯤꯗꯤ ꯃꯥꯒꯤ ꯃꯆꯥꯒꯤ ꯃꯃꯥ ꯑꯃꯁꯨ ꯑꯣꯏꯈꯤꯕꯅ ꯍꯦꯟꯅ ꯍꯦꯟꯅꯁꯨ ꯍꯦꯟꯒꯠꯈ꯭ꯔꯦ ꯅꯨꯡꯁꯤꯕꯁꯤ꯫ ꯑꯉꯥꯡꯗꯨꯕꯨ ꯀꯞꯄ ꯇꯣꯛꯈ꯭ꯔꯕꯅ ꯆꯤꯔꯣꯜ ꯑꯣꯏꯅ ꯇꯞꯅ ꯍꯪꯉꯤ, "ꯑꯍꯤꯡ ꯇꯨꯝꯈꯤꯗ꯭ꯔꯣ ꯁꯤꯕꯣ?" "ꯇꯨꯝꯃꯔꯣꯏ꯫ ꯄꯨꯡ 2ꯁꯦ ꯃꯥꯒꯤ ꯐꯥꯔꯁ ꯃꯣꯔꯅꯤꯡꯅꯤ꯫" "ꯑꯦ, ꯅꯨꯡꯇꯤꯒꯤ ꯍꯧꯒꯠꯄ꯭ꯔꯣ ꯁꯤꯒꯤ ꯇꯥꯏꯃꯤꯡꯁꯤꯗ?" "ꯍꯧꯒꯠꯂꯤ꯫" "ꯑꯗꯨꯗꯤ ꯅꯪꯅ ꯄꯨꯡ ꯀꯌꯥꯗ ꯇꯨꯝꯃꯤꯕ?" ꯑꯌꯨꯛꯇ ꯃꯥ ꯁꯨꯝꯕ ꯑꯣꯏꯅ ꯑꯗꯨꯝ ꯇꯨꯝꯃꯦ ꯉꯥꯏꯍꯥꯛ꯫" ꯖꯣꯔꯖꯅ ꯑꯉꯥꯡꯗꯨꯗ ꯑꯣꯟꯁꯤꯜꯂꯒ ꯂꯛꯅꯗꯨꯅ ꯍꯥꯏꯔꯛꯂꯝꯃꯤ, "ꯃꯆꯥ ꯊꯣꯏꯕ, ꯏꯆꯥꯁꯨ ꯅꯃꯥꯖ ꯑꯣꯠꯄꯗ ꯌꯥꯎꯔꯝꯃꯤꯅꯦ ꯍꯥ?" ꯑꯃꯗꯨꯁꯨ ꯃꯄꯥ ꯆꯥꯅꯅ ꯅꯣꯛꯐꯦꯠꯀ ꯇꯧꯔꯤ ꯄꯣꯠꯅꯤ꯫ ꯃꯄꯥꯗꯨꯗꯤ ꯂꯣꯏꯔꯦ꯫ ꯃꯄꯥꯗꯨꯗꯤ ꯍꯔꯥꯎꯕꯗ, ꯅꯨꯡꯁꯤꯕꯗꯁꯨ ꯋꯥꯔꯝꯕ ꯄꯨꯝꯕ ꯉꯥꯏꯍꯥꯛꯇꯨꯗ ꯄꯨꯡꯀꯥꯎ ꯍꯦꯛ ꯀꯥꯎꯍꯟꯕꯒꯨꯝ ꯇꯧꯔꯤ ꯃꯆꯥꯒꯤ ꯃꯇꯧꯗꯨꯅ꯫ ꯃꯃꯥꯗꯨꯅ ꯑꯉꯥꯡꯗꯨꯒ ꯄꯨꯟꯅ ꯍꯤꯞꯃꯤꯟꯅꯈꯤꯕꯗꯨꯗ ꯃꯄꯥꯗꯨꯅ ꯀꯥꯡꯈꯜ ꯊꯥꯕꯤꯔꯛꯂꯒ ꯌꯦꯞꯁꯤꯟꯕꯤꯔꯛꯂꯝꯃꯤ꯫ ꯑꯄꯤꯛꯄ ꯐꯃꯨꯡ ꯃꯆꯥꯗꯨꯗ ꯃꯄꯥ ꯃꯆꯥ ꯃꯈꯣꯏ ꯑꯍꯨꯝꯗꯣ ꯄꯨꯂꯞꯅ ꯇꯨꯝꯃꯤꯟꯅꯖꯩ꯫ ꯅꯨꯃꯤꯠ ꯅꯤꯅꯤꯒꯤ ꯃꯇꯨꯡꯅꯤ꯫ ꯅꯤꯉꯣꯜꯅ ꯑꯦꯔꯣꯟ ꯍꯜꯂꯛꯄ ꯉꯥꯏꯔꯝꯃꯤ꯫ ꯄꯨꯂꯤꯁ ꯁ꯭ꯇꯦꯁꯟꯗ ꯆꯠꯈꯤꯕꯅꯤ ꯀꯤꯁꯣꯔꯒ ꯂꯣꯏꯅꯅ꯫ ꯄꯥꯎ ꯈꯪꯅꯤꯡꯕꯅ ꯉꯥꯏꯉꯝꯗ꯭ꯔꯕꯅꯤ꯫ ꯅꯨꯡꯊꯤꯜꯋꯥꯏꯗꯣ ꯒꯥꯔꯤ ꯊꯧꯖꯤꯜꯂꯛꯏ꯫ ꯑꯗꯨ ꯎꯕꯗ ꯒ꯭ꯔꯣꯡ ꯒ꯭ꯔꯣꯡ ꯆꯦꯟꯊꯩ ꯁꯨꯃꯥꯡ ꯇꯝꯅ꯫ ꯑꯦꯔꯣꯟꯅ ꯒꯥꯔꯤꯗꯒꯤ ꯍꯦꯛ ꯀꯨꯝꯊꯔꯛꯄꯒ ꯈꯪꯍꯪ ꯍꯪꯂꯛꯏ, "ꯀꯩ ꯍꯥꯏꯔꯒꯦ ꯇꯥꯃꯣ?" "ꯃꯅꯨꯡꯗ ꯐꯝꯃꯨꯁꯤ ꯂꯥꯎ꯫" ꯄꯨꯟꯅ ꯆꯪꯃꯤꯟꯅꯔꯦ꯫ ꯏꯃꯨꯡꯗ ꯆꯪꯉꯛꯇꯨꯅ ꯋꯥꯔꯨꯕꯒꯤ ꯄꯣꯊꯥꯕ ꯑꯣꯏꯅ ꯁꯣꯐꯥꯗ ꯉꯦꯛ ꯐꯝꯊꯩ꯫ ꯅꯤꯉꯣꯜꯁꯨ ꯏꯁꯤꯡ ꯒ꯭ꯂꯥꯁ ꯑꯃ ꯂꯧꯔꯨꯗꯨꯅ ꯑꯦꯔꯣꯟꯗ ꯄꯤ꯫ ꯒ꯭ꯂꯥꯁꯇꯨꯃ ꯄꯨꯂꯞꯅ ꯊꯛꯆꯤꯜꯂꯝꯃꯤ ꯁꯤꯠ ꯅꯥꯟꯅ꯫ ꯅꯤꯉꯣꯜꯁꯨ ꯑꯦꯔꯣꯟꯒꯤ ꯃꯅꯥꯛꯇ ꯐꯝꯃꯛꯏ꯫ "ꯀꯩ ꯍꯥꯏꯅꯔꯛꯑꯒꯦ?" "ꯕꯦꯜꯗ ꯊꯥꯗꯣꯛꯅꯕ ꯁꯤꯜꯂꯅꯤ꯫ ꯑꯗꯨꯕꯨ ꯇꯉꯥꯏ ꯐꯗꯅ ꯃꯇꯝ ꯈꯔꯗꯤ ꯖꯦꯜꯗ ꯂꯩꯕꯗ ꯇꯥꯔꯦ꯫ ꯑꯗꯨꯒ ꯗꯦꯟꯃꯥꯔꯛꯅ ꯌꯥꯝꯅ ꯉꯜꯂꯤꯉꯩ ꯏꯇꯩꯃꯗ ꯅꯠꯇꯕ ꯊꯕꯛ ꯇꯧꯈꯤꯕꯒꯤ ꯄ꯭ꯔꯨꯐꯁꯨ ꯆꯞ ꯆꯥꯅ ꯄꯨꯊꯣꯛꯂꯦ꯫ ꯗꯦꯟꯃꯥꯔꯛꯅ ꯁꯦꯂꯣꯟꯅ ꯄꯤꯖꯔꯝꯕꯁꯤꯡꯁꯨ ꯂꯣꯏꯅ ꯊꯣꯛꯂꯛꯂꯦꯗꯅ꯫ ꯏꯕꯥꯏ ꯌꯥꯏꯆꯦꯟꯕꯅ ꯗꯦꯟꯃꯥꯔꯛ ꯍꯥꯠꯈꯤꯕꯒꯤ ꯃꯔꯝꯁꯤ ꯃꯆꯜꯒꯤꯗꯃꯛ ꯂꯃꯟ ꯈꯨꯝꯕꯅꯤ ꯈꯪꯕꯅ ꯃꯥꯏꯀꯩ ꯈꯨꯗꯤꯡꯃꯛꯇꯒꯤ ꯁꯄꯣꯔꯠ ꯀꯌꯥ ꯑꯃꯗꯤ ꯄꯤꯔꯛꯂꯤ꯫ ꯗꯦꯟꯃꯥꯔꯛꯅ ꯂꯧꯔꯝꯕ ꯅꯨꯄꯤ ꯈꯔꯁꯨ ꯊꯧꯅꯥ ꯐꯅ ꯆꯣꯡꯊꯣꯔꯛꯂꯦꯗꯅ꯫ ꯉꯁꯤꯒꯤ ꯂꯩꯉꯥꯛꯁꯤꯒꯤ ꯂꯣ ꯑꯦꯟ ꯑꯣꯔꯗꯔꯁꯤꯡꯁꯤ ꯅꯤꯌꯝ ꯆꯨꯝꯅ ꯇꯧꯗ꯭ꯔꯦ, ꯇꯧꯔꯕꯁꯨ ꯃꯌꯦꯛ ꯁꯦꯡꯗ꯭ꯔꯦ ꯍꯥꯏꯅ ꯃꯥꯏꯀꯩ ꯈꯨꯗꯤꯡꯗꯒꯤ ꯂꯥꯎꯔꯛꯂꯤ꯫ ꯃꯇꯝꯗꯨꯗ ꯂꯣꯅ ꯑꯁꯦꯡꯕ ꯋꯥꯌꯦꯜ ꯄꯨꯊꯣꯛꯈꯤꯗ꯭ꯔꯕꯁꯨ ꯉꯁꯤꯒꯤ ꯂꯩꯕꯥꯛ ꯃꯤꯌꯥꯝꯅ ꯀꯅꯥꯅ ꯆꯨꯝꯕ, ꯀꯅꯥꯅ ꯂꯥꯟꯕ ꯈꯪꯈꯤꯕꯅꯤ꯫" ꯅꯤꯉꯣꯜ ꯑꯦꯔꯣꯟꯅ ꯍꯥꯏꯔꯛꯂꯤꯕꯗꯨ ꯇꯥꯕꯗ ꯋꯥꯈꯜ ꯈꯔ ꯌꯥꯡꯉꯤ꯫ ꯋꯥꯏ ꯁꯪꯕꯒꯤ ꯁꯣꯔ ꯑꯃꯁꯨ ꯍꯣꯟꯗꯣꯛꯏ꯫ ꯁꯦꯡꯂꯕ ꯂꯣꯁꯦ ꯁꯦꯜ ꯄꯥꯏꯕꯁꯤꯡꯅ ꯈꯨꯠꯂꯥꯏ ꯑꯣꯏꯅ ꯁꯤꯖꯤꯟꯅꯕꯤꯈ꯭ꯔꯕꯁꯨ, ꯉꯁꯤꯒꯤ ꯂꯩꯕꯥꯛ ꯃꯤꯌꯥꯝꯅ ꯑꯁꯦꯡꯕ ꯑꯆꯨꯝꯕ ꯎꯕꯤꯔꯛꯄꯁꯦ, ꯁꯤꯅ ꯍꯦꯟꯅ ꯃꯃꯜ ꯌꯥꯝꯃꯤ꯫ ꯍꯧꯔꯛꯂꯤꯕ ꯚꯤꯛꯇꯤꯝ ꯈꯨꯗꯤꯡꯗꯁꯨ ꯑꯁꯨꯝꯅ ꯁꯄꯣꯔꯠ ꯄꯤꯕꯤꯔꯕ, ꯏꯇꯩ ꯌꯥꯏꯆꯤꯟꯕꯒꯨꯝꯅ ꯊꯧꯅꯥ ꯐꯕ ꯃꯕꯨꯡ ꯂꯩꯔꯕ, ꯗ꯭ꯌꯨꯇꯤ ꯃꯁꯛ ꯈꯪꯕ ꯑꯣꯐꯤꯁꯔꯁꯤꯡ ꯃꯁꯤꯡ ꯌꯥꯝꯂꯛꯂꯕ ꯆꯥꯎꯈꯠꯄ ꯏꯔꯝꯗꯝ ꯑꯃ ꯑꯣꯏꯒꯅꯤ꯫ ꯑꯗꯨꯒ ꯚꯤꯛꯇꯤꯝ ꯈꯨꯗꯤꯡꯃꯛꯁꯨ ꯏꯅꯝꯃꯒꯨꯝ ꯃꯤꯅꯣꯛ ꯃꯩꯁꯥ ꯀꯌꯥ ꯊꯧꯅꯥ ꯐꯅ ꯃꯥꯌꯣꯛꯅꯕꯤ ꯉꯝꯕꯤ ꯑꯣꯏꯕ ꯑꯃꯁꯨ ꯆꯪꯏ꯫ ꯃꯅꯥꯎꯄꯥ DSPꯅꯁꯨ ꯃꯌꯥꯝꯕꯒꯤ ꯑꯁꯣꯏꯕ ꯄꯨꯝꯕ ꯄꯨꯊꯣꯛꯏ꯫ ꯃꯁꯤꯅ ꯃꯔꯝ ꯑꯣꯏꯔꯒ ꯃꯥꯅ ꯁꯤꯈ꯭ꯔꯕꯁꯨ ꯀꯨꯃꯥꯔꯗꯤ ꯍꯟꯗꯛꯁꯨ ꯚꯣꯠ ꯐꯖꯗꯧꯔꯦ꯫ ꯅꯤꯉꯣꯜꯗꯣ ꯈꯔ ꯁꯥꯎꯔꯒ, "ꯀꯔꯤꯒꯤ? ꯑꯁꯨꯛ ꯀꯨꯏꯕꯁꯤ ꯂꯣꯠꯁꯤꯟꯗꯨꯅ ꯃꯣꯏꯅ ꯊꯝꯈꯩ ꯊꯝꯈ꯭ꯔꯒ ꯀꯩꯒꯤ ꯚꯣꯠ ꯐꯖꯍꯟꯗꯣꯏꯅꯣ? ꯑꯆꯨꯝ ꯑꯔꯥꯟ ꯈꯪꯅ ꯈꯪꯅ ꯃꯆꯥꯅ ꯇꯧꯕ ꯈꯨꯗꯤꯡ ꯂꯣꯠꯁꯤꯜꯂꯒ꯫" "ꯍꯩꯃꯥ, ꯏꯆꯥꯅ ꯃꯤ ꯍꯥꯠꯂꯗꯤ ꯃꯃꯥ ꯃꯄꯥ ꯑꯣꯏꯕꯁꯤꯡꯗꯤ ꯂꯣꯠꯁꯤꯟꯕ ꯇꯥꯕꯅꯤꯅꯦ꯫ ꯏꯆꯥ ꯐꯠꯇ꯭ꯔꯦ ꯍꯥꯠꯂꯨ ꯂꯥꯎ ꯍꯥꯏꯗꯅ ꯀꯃꯥꯏꯅ ꯁꯤꯟꯅꯗꯣꯏꯅꯣ? ꯏꯆꯥꯅ ꯂꯝꯗꯝꯁꯤꯒꯤ ꯏꯆꯦ ꯏꯆꯜ ꯃꯁꯤꯡ ꯈꯪꯗ ꯃꯥꯡꯍꯟꯕꯤꯔꯝꯂꯒ ꯀꯃꯥꯏꯅ ꯚꯣꯠ ꯀꯥꯗꯣꯏꯅꯣ ꯑꯉꯥꯎꯕꯤ? ꯑꯣꯄꯣꯖꯤꯠ ꯑꯣꯏꯔꯅꯤꯅꯦ ꯑꯩꯅ ꯍꯥꯏꯔꯤꯁꯦ꯫ ꯐꯝ ꯐꯥꯎ ꯊꯥꯗꯣꯛꯄ ꯌꯥꯅ ꯂꯩꯔꯤꯕꯅꯤ꯫" ꯅꯤꯉꯣꯜ ꯍꯟꯗꯛꯇꯤ ꯅꯣꯛꯐꯦꯠ ꯇꯧꯔꯤ, ꯑꯦꯔꯣꯟꯒꯤ ꯂꯦꯡꯖꯨꯝꯗꯒ ꯉꯥꯊꯔꯤ꯫ "ꯄꯥꯎ ꯅꯨꯡꯉꯥꯏꯕ ꯄꯨꯔꯛꯄꯒꯤ ꯀꯔꯤꯅ ꯁꯦꯕꯥ ꯇꯧꯖꯧꯒꯦ?" ꯑꯦꯔꯣꯟꯁꯨ ꯂꯛꯅꯔꯤ꯫ "ꯁꯦꯕꯥꯒ ꯇꯧꯕꯤꯔꯅꯨ꯫ ꯋꯥꯔꯨꯕꯒꯤ ꯂꯦꯡꯖꯨꯝ ꯁꯤꯊꯔꯤꯉꯩꯁꯤꯗꯅꯦ, ꯉꯥꯊꯔꯛꯏꯕ ꯅꯀꯣꯛꯇꯣ ꯈꯔ ꯍꯟꯗꯣꯛ꯫" ꯄꯩꯈ꯭ꯔꯦ ꯑꯃꯨꯛ꯫ ꯅꯨꯡꯁꯤꯗꯦꯍꯦ꯫ ꯁꯣꯝꯗꯅ ꯊꯕꯥ ꯖꯣꯏꯁꯨ ꯄꯦꯟꯖꯔꯦ꯫ ꯃꯆꯥꯅ ꯂꯥꯏꯃꯟ ꯑꯣꯏꯗꯨꯅ ꯂꯩꯔꯛꯂꯕ ꯑꯔꯤꯕ ꯑꯆꯨꯝ ꯑꯔꯥꯟ ꯈꯪꯈꯤꯗ꯭ꯔꯕ ꯋꯥꯔꯤꯗꯨꯅ ꯁꯥꯐꯣꯡꯂꯛꯇꯨꯅ ꯃꯆꯥ ꯂꯥꯟꯗꯦ ꯇꯥꯛꯂꯕꯗ꯫ ꯇꯥꯝꯅꯥꯁꯨ ꯃꯉꯥꯏꯔꯦ ꯄꯦꯟꯖꯔꯝꯃꯤ꯫ ꯃꯁꯤꯗꯕꯨꯅꯤ ꯂꯥꯏꯅꯤꯡ ꯑꯣꯏꯔꯛꯄ ꯃꯍꯥꯛꯅ꯫ ꯃꯍꯧꯁꯥꯗꯒꯤ ꯂꯩꯔꯛꯇ꯭ꯔꯕ ꯈꯨꯗꯤꯡꯃꯛ ꯉꯁꯤꯗꯤ ꯁꯥꯟꯇꯤ ꯍꯥꯏꯕꯗꯨꯃ ꯐꯪꯂꯔꯦ ꯈꯨꯗꯤꯡꯃꯛꯀꯤ ꯃꯐꯝꯗ꯫ ꯑꯋꯥꯕ ꯁꯔꯨꯛ ꯂꯣꯏꯔꯛꯂ ꯃꯥꯜꯂꯤ, ꯅꯠꯇ꯭ꯔꯒ ꯄꯨꯟꯁꯤꯒꯤ ꯌꯥꯝꯅ ꯅꯨꯡꯉꯥꯏꯕ ꯃꯤꯀꯨꯞꯁꯤ ꯐꯪꯂꯝꯗꯥꯏꯒꯤ ꯑꯋꯥꯕ ꯑꯣꯏꯍꯟꯕꯤꯈꯤꯕꯅꯔꯥ? ꯍꯔꯥꯎ ꯍꯔꯥꯎ ꯂꯩꯖꯕ ꯐꯪꯂꯦ, ꯑꯋꯥꯕꯒꯤ ꯃꯃꯤ ꯎꯗ꯭ꯔꯦ꯫ ꯇꯥꯝꯅꯥꯒꯤ ꯃꯥꯏꯊꯣꯡꯗ ꯑꯃꯛꯄꯒꯤ ꯃꯃꯤ ꯃꯆꯦꯠ ꯑꯃꯠꯇ ꯎꯕ ꯐꯪꯗ꯭ꯔꯦ꯫ ꯋꯥꯁꯤꯡ ꯃꯦꯆꯤꯟꯗ ꯑꯉꯥꯡ ꯅꯤꯡꯊꯥ ꯗ꯭ꯔꯥꯏꯌꯔ ꯇꯧꯔꯝꯃꯤ꯫ ꯖꯣꯔꯖꯁꯨ ꯏꯔꯨꯖꯕ ꯆꯪꯉꯛꯏ꯫ ꯕꯥꯠꯔꯨꯝꯗꯨꯁꯨ ꯆꯥꯎꯕꯅ ꯁ꯭ꯄꯦꯁ ꯐꯖꯅ ꯂꯩꯔꯝꯃꯤ꯫ ꯔꯨꯝ ꯑꯃꯒꯤ ꯇꯥꯏꯞꯇ ꯆꯥꯎꯅ ꯅꯥꯟꯅ ꯊꯝꯂꯤ, ꯌꯥꯝꯅ ꯄꯦꯟꯅ ꯆꯥꯎꯅ ꯁꯥꯕꯅ꯫ ꯇꯥꯝꯅꯥꯅ ꯇꯧꯔꯤꯗꯨꯗ ꯍꯪꯉꯤ, "ꯅꯨꯃꯤꯗꯥꯡ ꯋꯥꯏꯁꯤꯗ ꯀꯩꯅꯣ ꯅꯪ ꯇꯧꯔꯤꯗꯨꯕꯣ?" "ꯅꯤꯡꯊꯥ ꯂꯣꯏꯅ ꯃꯌꯨꯡ ꯍꯟꯖꯤꯜꯂꯤ, ꯊꯥꯅꯤꯡꯉꯥꯏ ꯂꯩꯇ꯭ꯔꯦ꯫ ꯑꯗꯨꯒꯤ ꯑꯄꯥꯕ ꯈꯔ ꯈꯜꯂꯒ ꯗ꯭ꯔꯥꯏꯌꯔ ꯇꯧꯊꯣꯛꯏꯅꯦ꯫" "ꯑꯩ ꯍꯣꯔꯦꯟ ꯂꯩꯔꯨꯒꯦ꯫" "ꯌꯥꯔꯦꯕ, ꯂꯩꯔꯛꯄꯗꯁꯨ ꯁꯨꯗ꯭ꯔꯗꯤ ꯆꯞ ꯃꯥꯟꯅꯗꯣꯏꯅꯤ, ꯑꯃꯍꯥ ꯇꯥꯅꯤ꯫" "ꯐꯩꯖꯣꯝꯅꯁꯨ ꯑꯣꯏꯕ ꯌꯥꯗꯥꯏꯅꯦ?" "ꯌꯥꯕꯨꯗꯤ ꯌꯥꯏ꯫" ꯎꯄꯨꯗ ꯑꯍꯨꯝ ꯃꯔꯤ ꯂꯩꯔꯝꯅꯤ꯫ ꯑꯩꯈꯣꯏ ꯕꯕꯥꯒꯤꯁꯨ ꯑꯗꯨ ꯁꯦꯒꯥꯏꯔꯒ ꯂꯣꯏꯔꯦ꯫ ꯑꯩꯒꯤꯁꯨ ꯂꯩꯔꯝꯅꯤ꯫" "ꯑꯁ, ꯂꯣꯏꯔꯦꯍꯦ꯫ ꯌꯥꯅꯤ, ꯀꯩꯁꯨ ꯇꯧꯔꯣꯏ ꯃꯤ, ꯑꯩ ꯑꯗꯨꯝ ꯁꯤꯟꯖꯒꯦ꯫ ꯑꯗꯣ ꯑꯉꯥꯡ ꯀꯞꯄꯒ ꯇꯥꯔꯝꯕ꯭ꯔꯣ?" ꯖꯣꯔꯖꯁꯨ ꯏꯔꯨꯖꯕ ꯍꯧꯈ꯭ꯔꯦ꯫ ꯂꯨꯖ ꯂꯨꯖꯅ ꯍꯥꯏꯔꯛꯏ, "ꯅꯅꯦꯝꯄꯣꯛꯀ ꯁꯨꯃꯥꯡꯗ ꯍꯣꯏ ꯂꯥꯎꯍꯧꯕꯅꯤ꯫" ꯇꯥꯝꯅꯥꯅ ꯇꯧꯔꯤꯕ ꯊꯕꯛꯇꯣ ꯈꯔ ꯃꯈꯣꯡ ꯌꯥꯡꯁꯤꯜꯂꯤ꯫ ꯃꯑꯣꯡꯗꯨꯗ ꯖꯣꯔꯖꯅ, "ꯑꯌꯨꯛ ꯅꯨꯡꯊꯤꯜꯁꯤꯗꯤ ꯃꯣꯏꯁꯨ ꯈꯔ ꯋꯥꯖꯁꯅꯨ, ꯑꯍꯤꯡ ꯑꯍꯤꯡꯅ ꯏꯕꯥꯅꯤꯅ ꯋꯥꯔꯁꯨ꯫" "ꯅꯤꯡꯉꯥꯏ ꯐꯩ, ꯃꯔꯝ ꯑꯣꯏ ꯍꯥꯏꯔꯨꯕꯗꯒꯤ ꯍꯦꯟꯖꯤꯟꯈ꯭ꯔꯦ, ꯌꯥꯗ꯭ꯔꯦ ꯑꯝꯇ꯫" "ꯂꯧꯕꯤꯅꯕ ꯌꯥꯝꯈꯠꯂꯛꯄꯁꯤꯗ ꯇꯧꯖꯔꯤꯅꯤꯗ꯫" "ꯑꯍꯤꯡꯅ ꯑꯩꯅ ꯇꯨꯝꯗꯦ, ꯀꯞꯄ ꯊꯦꯝꯅꯕ ꯍꯣꯠꯅꯕꯗ꯫" "ꯑꯗꯨꯅꯕꯨ ꯑꯩꯅꯁꯨ ꯆꯥꯛ ꯃꯌꯥꯝ ꯃꯌꯥꯝ ꯆꯥꯎ, ꯆꯥꯅꯤꯡꯕꯗ ꯈꯜꯂꯣ ꯍꯥꯏꯔꯤꯗꯨꯅꯤ꯫ ꯋꯦꯗꯔꯁꯤꯅ ꯃꯔꯣꯟ ꯑꯃ ꯇꯜꯂꯦꯗꯀꯣ, ꯀꯄꯜ ꯋꯦꯗꯔ ꯑꯣꯏꯅ ꯇꯧꯔꯗꯅ꯫" ꯅꯣꯡ ꯈꯔ ꯃꯪꯕꯒꯤ ꯏꯪꯕ ꯑꯣꯏꯔꯝꯅꯤ, ꯑꯗꯨꯅ ꯍꯥꯏꯔꯛꯄꯅꯤ ꯖꯣꯔꯖꯅ꯫ "ꯀꯄꯜ ꯋꯦꯗꯔ ꯌꯥꯝ ꯑꯣꯏꯅꯤ꯫ ꯆꯥꯖꯦꯟꯕꯤ ꯑꯩꯈꯣꯏꯗꯗꯤꯅꯦ, ꯏ ꯀꯥꯕ ꯋꯦꯗꯔꯅꯤ꯫" ꯇꯥꯝꯅꯥꯁꯨ ꯐꯤ ꯀꯪꯍꯟꯕ ꯂꯣꯏꯔꯗꯨꯅ ꯅꯤꯡꯊꯥꯁꯤꯡꯗꯨ ꯄꯨꯊꯣꯛꯇꯨꯅ ꯕꯥꯠꯔꯨꯝꯗꯨꯗꯒꯤ ꯊꯣꯛꯈꯤ꯫ ꯕꯥꯠꯔꯨꯝꯒꯤ ꯊꯣꯡꯗꯨꯁꯨ ꯁꯕꯥꯛ ꯐꯥꯀꯩ ꯊꯅꯝꯃꯤ꯫ "ꯃꯥ, ꯁꯣꯅꯣꯒꯤ ꯅꯨꯄꯤꯅꯤꯗ, ꯊꯣꯡꯒꯁꯦ ꯁꯕꯥꯛ ꯐꯥꯀꯩ ꯊꯅꯝꯃꯦꯕ꯫ ꯏꯆꯥ ꯑꯃ ꯍꯦꯛ ꯆꯦꯟꯕꯗꯒꯤꯅꯦ, ꯊꯧꯒ ꯀꯩꯝ ꯁꯥꯕꯤꯕ ꯅꯠꯇꯦ ꯊꯕꯛ ꯑꯇꯩꯁꯤ꯫" ꯑꯁꯤ ꯍꯥꯏꯗꯨꯅ ꯕꯥꯠꯔꯨꯝꯒꯤ ꯊꯣꯡꯗꯣ ꯑꯃꯨꯛ ꯊꯤꯡꯖꯤꯜꯂꯨꯏ꯫ ꯃꯊꯟꯇ ꯑꯃꯨꯛ ꯃꯨꯔꯨꯝ ꯃꯨꯔꯨꯝ ꯁꯣꯜꯂꯤ꯫ "ꯏꯆꯥ ꯊꯣꯏ ꯂꯥꯛꯄꯗꯒꯤ ꯃꯁꯤ ꯀꯩꯅꯣꯝ ꯇꯧꯔꯦꯗ꯫ ꯑꯩꯒꯁꯦ ꯅꯨꯡꯁꯤꯕꯤꯈꯤꯗ꯭ꯔꯤꯕ꯫ ꯑꯉꯥꯡ ꯁꯦꯟꯅꯕ ꯈꯛꯁꯤꯅ ꯃꯥꯒꯤ ꯃꯊꯧ ꯑꯣꯏꯅ ꯈꯟꯈ꯭ꯔꯦꯃꯤ꯫" ꯁꯣꯝꯗꯅ ꯑꯃꯨꯛ ꯁꯨꯃꯥꯡꯗ ꯊꯣꯛꯂꯛꯄꯗꯗꯤ ꯒꯤꯅꯤꯗꯨ ꯃꯌꯥ ꯏꯍꯤ ꯍꯤꯒꯠꯂꯒ ꯃꯄꯨꯒ ꯃꯕꯣꯛꯀꯅ ꯂꯛꯅꯗꯨꯅ ꯂꯩꯔꯝꯃꯤ꯫ ꯅꯤꯡꯊꯥ ꯁꯤꯟꯒꯦꯅ ꯄꯥꯏꯔꯛꯄꯗꯨꯅ ꯃꯀꯣꯛꯇ ꯊꯣꯛ ꯀꯨꯝꯕꯣꯏ ꯀꯨꯞꯁꯤꯜꯂꯤ꯫ "ꯑꯩꯗꯤ ꯑꯉꯥꯡ ꯀꯞꯍꯧꯔꯦꯗꯅ ꯍꯣꯠꯇꯅ ꯆꯦꯜꯂꯛꯏꯅꯦ ꯏꯃꯥ꯫" ꯑꯆꯥꯔꯁꯨ ꯃꯁꯨ ꯂꯛꯅꯔꯝꯕꯗꯒꯤ ꯅꯣꯛꯂꯒ, "ꯍꯩ, ꯅꯣꯏ ꯅꯣꯏꯒꯤ ꯅꯊꯧꯗꯣ ꯑꯗꯨꯝ ꯇꯧꯖꯧ꯫ ꯏꯁꯨꯒꯤꯗꯤ ꯋꯥꯕꯤꯔꯨꯅꯨ, ꯑꯩꯈꯣꯏꯅ ꯊꯣꯛꯄ ꯍꯣꯠꯅꯖꯒꯦ꯫" ꯇꯥꯝꯅꯥꯁꯨ ꯑꯃꯨꯛ ꯅꯣꯡꯃꯤ ꯅꯣꯡꯃꯤ ꯉꯥꯏꯍꯥꯛ ꯂꯦꯞꯄꯝꯃꯒ ꯆꯪꯂꯛꯑꯝꯃꯤ꯫ ꯀꯥ ꯃꯅꯨꯡꯗ ꯑꯃꯨꯛ ꯑꯉꯥꯡ ꯅꯤꯡꯊꯥꯁꯤꯡꯗꯣ ꯐꯖꯅ ꯊꯨꯞꯆꯤꯜꯂꯝꯃꯤ꯫ ꯅꯣꯡꯊꯥꯡꯗꯨ ꯃꯃꯥꯒ ꯂꯣꯏꯅꯅ ꯖꯦꯜꯗ ꯃꯄꯨꯔꯣꯏꯕ ꯎꯅꯕ ꯂꯥꯛꯑꯝꯃꯤ꯫ "ꯃꯤꯅꯤꯠ 5ꯃꯨꯛꯇꯪ ꯎꯅꯕꯤꯔꯣ, ꯀꯨꯏꯕꯗꯤ ꯌꯥꯔꯣꯏ꯫" ꯖꯦꯜꯒꯤ ꯁ꯭ꯇꯥꯐ ꯀꯟꯁꯇꯦꯕꯜꯗꯣ ꯑꯗꯨ ꯍꯥꯏꯔꯝꯂꯒ ꯊꯣꯛꯈꯤ꯫ ꯀꯩꯁꯨꯝꯁꯪ ꯃꯅꯨꯡꯗ ꯐꯤꯃꯜ ꯑꯃ ꯏꯟꯗꯨꯅ ꯇꯨꯃꯤꯟ ꯇꯥꯁꯤꯜꯂꯒ ꯐꯝꯂꯤꯕ ꯌꯥꯏꯆꯦꯟꯕꯨ ꯎꯕꯗ ꯅꯣꯡꯊꯥꯡ ꯃꯄꯤ ꯅꯧꯔꯛꯏ꯫ ꯈꯣꯟꯖꯦꯜ ꯀꯟꯅ ꯀꯧꯕꯁꯨ ꯉꯝꯗ, "ꯇꯥꯃꯣꯆꯧ꯫" ꯆꯦꯟꯕꯁꯨ ꯂꯩꯊꯣꯔꯛꯏ꯫ ꯀꯨꯏꯅ ꯌꯦꯡꯂꯝꯗꯦ, ꯂꯩꯁꯤꯟꯈꯤꯗꯨꯅ ꯇꯨꯃꯤꯟ ꯂꯩꯈꯤ꯫ ꯆꯦꯟꯕꯒꯤ ꯃꯇꯧꯅ ꯅꯣꯡꯊꯥꯡꯗꯤ ꯍꯦꯟꯅ ꯍꯦꯟꯅ ꯀꯞꯅꯤꯡꯂꯛꯑꯝꯃꯤ꯫ "ꯇꯥꯃꯣꯆꯧ, ꯑꯩ ꯂꯥꯜꯂꯦ ꯇꯥꯃꯣꯆꯧ꯫ ꯑꯩ ꯉꯁꯤꯗꯤ ꯅꯐꯝꯗ ꯅꯨꯡꯁꯤ ꯚꯤꯈ꯭ꯌꯥ ꯅꯤꯕ ꯂꯥꯛꯄ ꯅꯠꯇꯦ꯫ ꯑꯩꯕꯨ ꯑꯃꯨꯛꯇ ꯉꯥꯛꯄꯤꯌꯨ ꯍꯥꯏꯖꯒꯦꯅ ꯂꯥꯛꯄꯅꯤ꯫" "ꯑꯩ ꯀꯅꯥꯒꯤ ꯃꯐꯝꯗ ꯋꯥꯔꯧꯕ ꯂꯩꯇꯦ꯫ ꯅꯪꯁꯨ ꯑꯩꯉꯣꯟꯗ ꯂꯥꯟꯗꯦ꯫ ꯅꯁꯥꯒꯤ ꯑꯄꯥꯝꯕꯗ ꯅꯁꯥꯅ ꯆꯠꯆꯕꯅꯤ꯫ ꯂꯥꯟꯁꯨ ꯂꯥꯜꯂꯛꯇꯕ ꯅꯉꯣꯟꯗ ꯑꯩꯅ ꯀꯃꯥꯏꯅ ꯉꯥꯛꯄꯤꯔꯦ ꯍꯥꯏꯗꯣꯏꯅꯣ?" ꯅꯣꯡꯊꯥꯡꯗꯣ ꯃꯈꯣꯟ ꯊꯣꯛꯅ ꯀꯞꯂꯛꯏ꯫ ꯅꯤꯡꯉꯝꯖꯗꯦ, ꯃꯁꯥꯅ ꯇꯧꯈꯤꯕ ꯃꯌꯥꯝꯗꯨꯅ ꯃꯩꯔꯤ ꯑꯣꯜꯂꯤꯕꯅꯤ꯫ ꯂꯩꯃꯁꯨ ꯃꯆꯥꯒꯤ ꯅꯤꯡꯕ ꯀꯥꯏꯕ ꯁꯛꯐꯝꯗꯨꯗ ꯀꯞꯇꯦꯗ ꯈꯥꯛꯂꯤ꯫ "ꯏꯕꯨꯡꯉꯣ, ꯍꯧꯈꯤꯕ ꯄꯨꯝꯕ ꯑꯩꯅ ꯁꯣꯏꯍꯟꯕ ꯉꯥꯛꯅꯤꯅꯦ꯫ ꯃꯃꯥ ꯑꯩꯅ ꯏꯆꯥꯁꯤꯗ ꯏꯊꯛ ꯏꯔꯥꯡ ꯑꯣꯏꯅ ꯇꯝꯕꯤꯈꯤꯕꯅ ꯑꯩꯅ ꯁꯣꯏꯈꯤꯕ ꯉꯥꯛꯇꯅꯤ꯫ ꯅꯪ ꯏꯃꯥ ꯏꯆꯥꯕꯨ ꯑꯃꯨꯛꯇ ꯉꯥꯛꯄꯤꯔꯔꯣꯏꯗ꯭ꯔꯥ?" ꯆꯦꯟꯕꯗꯨ ꯁꯦꯡꯅ ꯋꯥꯔꯧꯈ꯭ꯔꯕ꯭ꯔꯥ, ꯅꯠꯇ꯭ꯔꯒ ꯃꯥꯅ ꯇꯧꯈꯤꯕ ꯃꯃꯥꯡꯒꯤ ꯊꯧꯗꯣꯛꯁꯤꯡꯗꯨꯅ ꯋꯥꯈꯜ ꯍꯣꯡꯂꯔꯣꯏꯒꯦ ꯂꯦꯞꯈ꯭ꯔ ꯃꯥꯜꯂꯦ꯫ "ꯏꯃꯥ, ꯑꯩ ꯀꯅꯥꯝꯇꯗ ꯋꯥꯔꯧꯕ ꯂꯩꯇꯦ꯫ ꯑꯗꯨꯕꯨ ꯑꯩ ꯃꯥꯕꯨ ꯑꯩꯒꯤ ꯂꯣꯏꯅꯕꯤ ꯑꯣꯏꯅꯗꯤ ꯂꯧꯁꯤꯟꯕꯗꯤ ꯑꯩ ꯉꯝꯂꯔꯣꯏ꯫ ꯑꯗꯨꯒ ꯑꯃꯨꯛ ꯍꯟꯅ ꯑꯩ ꯇꯥꯏꯕꯪꯁꯤꯒꯤ ꯑꯉꯥꯟꯕ ꯁꯔꯨꯛꯇꯣ ꯌꯦꯡꯕ ꯄꯥꯝꯗ꯭ꯔꯦ꯫ ꯑꯗꯨꯅ ꯑꯩꯗꯤ ꯄꯨꯟꯁꯤꯒꯤ ꯑꯣꯏꯅ ꯃꯐꯝꯁꯤꯗ ꯂꯦꯡꯗꯅ ꯂꯩꯔꯒꯦ꯫" ꯅꯣꯡꯊꯥꯡ ꯖꯦꯜꯒꯤ ꯆꯨꯞꯂꯤꯗꯨꯗ ꯃꯈꯨꯠ ꯑꯅꯤꯅ ꯀꯟꯅ ꯄꯥꯏꯁꯤꯜꯂꯒ, "ꯌꯥꯔꯣꯏ ꯇꯥꯃꯣꯆꯧ, ꯇꯥꯃꯣꯆꯧꯅ ꯑꯩꯕꯨ ꯂꯧꯁꯤꯟꯕꯤꯗ꯭ꯔꯁꯨ ꯂꯥꯟꯗꯕ ꯇꯥꯃꯣꯆꯧꯅ ꯆꯩꯅꯥ ꯐꯪꯗꯅ ꯂꯩꯕꯗꯣ ꯑꯩ ꯌꯦꯡꯕ ꯉꯝꯃꯣꯏ꯫" "ꯆꯠꯂꯣ ꯑꯕꯦꯝ, ꯑꯩ ꯅꯣꯏꯗ ꯋꯥꯔꯧꯕ ꯂꯩꯇꯦ꯫ ꯁꯤꯗꯤ ꯑꯩ ꯏꯁꯥꯅ ꯇꯧꯈꯤꯕ ꯃꯌꯥꯝꯗꯨꯅ ꯏꯁꯥꯅ ꯂꯧꯖꯕ ꯐꯤꯔꯦꯞꯅꯤ꯫" "ꯑꯃꯨꯛꯈꯛ, ꯁꯨꯞꯅꯒꯤ ꯑꯃꯨꯛꯈꯛꯇꯤ ꯑꯣꯟꯁꯤꯟꯗꯨꯅ ꯑꯩꯉꯣꯟꯗ ꯌꯦꯡꯕꯤꯔꯣ꯫ ꯑꯗꯨ ꯑꯣꯏꯔꯕꯗꯤ ꯑꯩ ꯍꯟꯈ꯭ꯔꯒꯦ ꯇꯥꯃꯣꯆꯧ꯫" ꯆꯦꯟꯕ ꯍꯟꯗꯛꯇꯤ ꯇꯞꯅ ꯑꯣꯟꯊꯣꯔꯛꯏ, ꯑꯗꯨꯒ ꯍꯥꯏꯔꯛꯂꯝꯃꯤ, ꯅꯣꯡꯃꯩ ꯅꯣꯡꯃꯩ ꯏꯔꯥ ꯊꯥꯡꯅ, "ꯑꯩ ꯅꯪ ꯅꯨꯡꯁꯤ, ꯑꯗꯨꯕꯨ ꯑꯩ ꯅꯪꯒ ꯍꯟꯖꯤꯟꯅꯕꯗꯤ ꯉꯝꯃꯣꯏ꯫ ꯀꯔꯤꯒꯨꯝꯕ ꯅꯪ ꯅꯁꯥꯅ ꯌꯥꯗꯅ ꯅꯪꯒꯤ ꯅꯐꯤ 100ꯔꯛ ꯃꯨꯟꯕꯤꯈꯤ ꯍꯥꯏꯔꯝꯃꯨ, ꯅꯪꯕꯨ ꯑꯩꯅ ꯁꯅꯥ ꯀꯣꯅꯨꯡꯒꯤ ꯂꯩꯃ ꯐꯝꯕꯥꯜ ꯇꯣꯡꯕꯤ ꯑꯣꯏꯍꯜꯂꯝꯒꯗꯕꯅꯤ꯫ ꯑꯗꯨꯕꯨ ꯅꯪꯗꯤ ꯅꯁꯥꯅ ꯌꯥꯅ ꯅꯪꯅ ꯆꯠꯈꯤꯕꯅꯤ꯫ ꯅꯪ ꯑꯩꯒꯤ ꯍꯥꯛꯇꯛꯇꯒꯤ ꯈꯪꯕ ꯇꯝꯍꯧꯕ ꯑꯣꯏꯁꯅꯨ꯫ ꯏꯟꯈꯠꯂꯛꯂꯤꯕꯤ ꯃꯕꯨꯛꯆꯦꯜ ꯋꯥꯔꯛꯄ ꯉꯝꯗꯕꯤ ꯃꯧ ꯅꯍꯥꯁꯤꯡ, ꯈꯖꯤꯛ ꯈꯖꯤꯛꯀꯤ ꯑꯔꯪ ꯑꯔꯥꯛ ꯀꯜꯂꯛꯎꯕꯅ ꯁꯅꯥ ꯀꯣꯅꯨꯡ ꯀꯥꯕ ꯐꯪꯗ ꯅꯣꯔꯣꯛꯀꯤ ꯀꯣꯝꯗ ꯄꯨꯊꯗꯨꯅ ꯍꯤꯡꯒꯅꯤ ꯍꯥꯏꯕꯗꯣ꯫ ꯁꯦꯟꯅꯒꯦ ꯅꯪꯒꯤ ꯄꯨꯟꯁꯤꯗꯨꯕꯨꯗꯤ, ꯏꯔꯦꯡ ꯆꯨꯝꯗꯕ ꯀꯅꯥ ꯑꯃꯅ ꯏꯔꯦꯡ ꯈꯣꯏꯅꯁꯨ ꯌꯦꯡꯍꯜꯂꯣꯏ꯫ ꯑꯗꯨꯕꯨ ꯃꯍꯧꯁꯥꯒꯤ ꯅꯪ ꯑꯩꯒꯤ ꯃꯔꯤꯗꯨꯗꯤ ꯑꯩꯕꯨ ꯉꯥꯛꯄꯤꯌꯨ꯫ ꯆꯠꯈ꯭ꯔꯣ꯫" ꯑꯇꯞꯄ ꯈꯣꯟꯖꯦꯜꯅ ꯍꯥꯏꯔꯛꯄꯅꯤ, ꯌꯥꯝꯅ ꯇꯞꯅ, ꯋꯥꯔꯧꯕꯒꯤ ꯁꯨꯔꯁꯨ ꯌꯥꯎꯗꯦ, ꯑꯁꯥꯎꯕꯒꯤ ꯈꯣꯟꯖꯦꯜꯁꯨ ꯅꯠꯇꯦ꯫ ꯅꯣꯡꯊꯥꯡꯁꯨ ꯃꯁꯥꯅ ꯌꯥꯅ ꯂꯧꯅꯤꯡꯅ ꯂꯧꯈ꯭ꯔꯦ ꯅꯨꯡꯁꯤꯕ ꯃꯥꯒꯤ ꯐꯤꯔꯦꯞꯇꯣ꯫ "ꯇꯥꯃꯣꯆꯧ, ꯇꯥꯃꯣꯆꯧꯒꯤ ꯑꯩꯕꯨ ꯅꯨꯡꯁꯤꯔꯤ ꯍꯥꯏꯕ ꯋꯥꯍꯩꯁꯤꯅ ꯄꯨꯝꯅꯃꯛ ꯄꯦꯟꯊꯣꯛꯑꯒꯦ꯫ ꯊꯃꯣꯏꯒꯤ ꯑꯣꯏꯕ ꯅꯨꯡꯁꯤꯕꯗꯨꯗꯤ ꯍꯣꯡꯕꯤꯔꯝꯗꯕꯒꯤ ꯇꯥꯃꯣꯆꯧꯕꯨ ꯊꯥꯒꯠꯆꯔꯤ꯫ ꯂꯥꯞꯅ ꯂꯩꯅꯔꯕꯁꯨ ꯅꯨꯡꯁꯤꯕꯗꯤ ꯍꯣꯡꯕ ꯅꯥꯏꯗꯦ꯫ ꯍꯛꯆꯥꯡꯒꯤ ꯑꯣꯏꯕ ꯅꯨꯡꯁꯤꯕ ꯄꯥꯝꯗ꯭ꯔꯦ꯫ ꯊꯃꯣꯏꯒꯤ ꯑꯣꯏꯕ ꯁꯦꯡꯂꯕ ꯅꯨꯡꯁꯤꯕꯗꯨꯅꯤ ꯑꯩꯅ ꯄꯥꯝꯖꯕ꯫ ꯇꯥꯃꯣꯆꯧ, ꯑꯩ ꯆꯠꯂꯨꯈꯤꯒꯦ꯫" ꯑꯁꯤ ꯍꯥꯏꯗꯨꯅ ꯀꯞꯇꯨꯅ ꯆꯠꯈ꯭ꯔꯦ꯫ ꯂꯩꯃꯁꯨ ꯃꯆꯥꯒꯤ ꯃꯇꯨꯡ ꯏꯟꯅꯈꯤ꯫ ꯆꯦꯟꯕꯁꯨ ꯍꯧꯖꯤꯛꯇꯗ ꯃꯄꯤ ꯁꯤꯟꯊꯔꯛꯏ꯫ ꯑꯗꯨꯕꯨ ꯅꯧꯊꯔꯔꯣꯏ, ꯋꯥꯈꯜ ꯐꯤꯔꯦꯞꯇꯤ ꯍꯣꯡꯂꯔꯣꯏ ꯈꯟꯅ ꯁꯛꯐꯝ ꯍꯟꯖꯤꯟꯗꯨꯅ ꯑꯃꯨꯛ ꯄꯥꯡꯗ꯭ꯔꯕ ꯃꯄꯤꯗꯤ ꯋꯥꯁꯛ ꯆꯦꯠꯄ ꯃꯇꯧ ꯎꯠꯇꯨꯅ ꯇꯩꯊꯣꯛꯈꯤ꯫ ꯃꯇꯝꯒꯤ ꯈꯣꯡꯖꯦꯜꯕꯨ ꯀꯅꯥꯅ ꯐꯥꯖꯤꯟꯗꯨꯅ ꯊꯝꯕꯅꯤ ꯉꯝꯒꯅꯤ? ꯍꯧꯈ꯭ꯔꯦ, ꯃꯇꯝ ꯈꯔꯗꯤ ꯍꯧꯖꯤꯟꯈ꯭ꯔꯦ꯫ ꯕ꯭ꯔꯣꯟꯁꯟꯅ, "ꯍꯩ ꯂꯣꯏꯗ꯭ꯔꯤꯕꯃꯦ, ꯅꯨꯄꯤ ꯅꯪꯕꯣ? ꯏꯅꯦꯝꯄꯣꯛ ꯁꯛꯇꯥꯗꯨꯒ ꯍꯥꯏꯔꯨꯔꯗꯤꯅꯦ, ꯅꯪꯉꯣꯟꯗ ꯑꯣꯏꯅꯅꯦ ꯇꯞ ꯇꯥꯏꯒ ꯐꯨꯗꯠꯇꯧꯅꯤ꯫" ꯁꯨꯃꯥꯡꯗ ꯈꯥꯝꯂꯤꯕ ꯃꯥꯒꯤ ꯀꯥꯔꯗꯨꯒꯤ ꯃꯅꯥꯛꯇ ꯂꯦꯞꯅ ꯂꯦꯞꯅ ꯏꯃꯨꯡꯂꯣꯝꯗ ꯑꯣꯟꯁꯤꯜꯂꯛꯇꯨꯅ ꯀꯧꯔꯤꯕꯅꯤ꯫ ꯊꯣꯏꯁꯨ ꯏꯁꯧꯒ ꯇꯧꯔꯒ ꯔꯥꯅꯤ ꯐꯤꯗꯣ ꯏꯟꯁꯤꯟ ꯏꯟꯁꯤꯟꯅ ꯊꯣꯛꯂꯛꯏ꯫ "ꯂꯣꯏꯔꯦ, ꯏꯃꯥꯗꯣ ꯍꯥꯟꯅꯒꯤ ꯏꯃꯥ ꯑꯣꯏꯖꯗ꯭ꯔꯕꯗꯣ꯫ ꯊꯥꯏꯅ ꯄꯜꯂꯩꯕꯤ ꯑꯣꯏꯖꯔꯁꯨꯅꯦ, ꯍꯧꯖꯤꯛꯇꯤ ꯍꯦꯃꯥꯕꯇꯤ ꯑꯣꯏꯖꯔꯤ꯫" "ꯑꯩꯁꯨ ꯈꯪꯉꯤꯅꯦ, ꯑꯗꯨꯅꯕꯨ ꯅꯪ ꯂꯧꯔꯤꯅꯤ꯫ ꯅꯃꯥꯗꯣ ꯕꯦꯠ ꯑꯣꯏꯔꯝꯃꯗꯤ ꯅꯪꯗꯤ ꯁꯨꯛꯂꯧ ꯂꯧꯕꯤꯔꯣꯏ ꯑꯩꯅ꯫ ꯍꯥꯏꯅꯩꯗꯨꯗꯤ, ꯅꯨꯄꯤ ꯂꯧꯕꯗꯤ ꯃꯃꯥ ꯌꯦꯡꯉ ꯂꯧ ꯍꯥꯏꯗꯅ꯫" "ꯌꯥꯔꯦ, ꯈꯔ ꯉꯥꯡꯉꯗꯤ ꯌꯥꯔꯦ, ꯊꯦꯡꯈ꯭ꯔꯅꯤ, ꯆꯠꯂꯁꯤ꯫" "ꯏꯇꯩꯃꯒꯤ ꯆꯥꯛ ꯌꯦꯟꯁꯥꯡꯒꯗꯤ ꯐꯖꯅ ꯌꯦꯡꯁꯤꯟꯕꯤꯔꯝꯃꯕ ꯅꯠꯇ꯭ꯔꯣ?" "ꯂꯣꯏꯔꯦ, ꯂꯣꯏꯔꯝꯃꯤ꯫ ꯏꯇꯩꯅ ꯆꯥꯛꯇꯤ ꯍꯣꯔꯦꯟ ꯃꯣꯏ ꯊꯤꯖꯍꯧꯔꯒꯦꯅ ꯊꯤꯔꯝꯗ꯭ꯔꯤ꯫" "ꯇꯨꯃꯤꯟꯅ ꯌꯦꯟ ꯃꯐꯩ ꯂꯩꯔꯒ ꯆꯥꯗꯣꯏ ꯑꯣꯏꯔꯝꯅꯤ꯫" "ꯏꯆꯦꯁꯨ ꯑꯉꯥꯡ ꯑꯣꯏꯅꯗꯣꯔꯕꯅꯤꯅ ꯆꯥꯅꯤꯡ ꯆꯥꯅꯤꯡꯕ ꯈꯔ ꯆꯥꯖꯁꯅꯨ꯫ ꯃꯩꯅꯤꯡ ꯀꯨꯟꯕꯗꯒꯤꯗꯤꯅꯦ ꯐꯪꯉꯔꯣꯏꯗꯧꯅꯦ ꯆꯥꯕ꯫ ꯌꯥꯝ ꯌꯦꯡꯁꯤꯟꯃꯟꯈ꯭ꯔꯦ ꯃꯁꯤ ꯅꯨꯄꯥꯁꯦ꯫" "ꯍꯩ, ꯂꯛꯅꯕꯅꯤꯅꯦ ꯀꯩꯅꯣ꯫ ꯂꯥꯛꯑꯣ, ꯂꯥꯛꯑꯣ, ꯊꯦꯡꯈ꯭ꯔꯅꯤ꯫ ꯑꯗꯣ ꯕꯕꯥꯗꯣ ꯑꯦꯟꯁꯥꯡ ꯊꯣꯡꯕ ꯂꯣꯏꯔꯝꯃꯣꯏꯌꯨꯀꯣ, ꯑꯩ ꯊꯣꯡꯕ ꯌꯥꯝ ꯇꯜꯂꯤ꯫" ꯒꯥꯔꯤꯗꯣ ꯑꯃꯨꯛ ꯀꯥꯈꯠꯂꯛꯂꯦ꯫ ꯒꯥꯔꯤ ꯁ꯭ꯇꯥꯔꯠ ꯇꯧ ꯇꯧꯅ, "ꯍꯥꯏꯈꯣꯀꯣ, ꯑꯩꯗꯤ ꯊꯣꯡꯕ ꯉꯝꯃꯣꯏꯍꯦ꯫" "ꯅꯣꯏ ꯏꯝꯐꯥꯜ ꯃꯆꯥꯗꯅꯕꯨ ꯁꯨꯅꯤꯡꯗꯕꯅꯤ꯫ ꯑꯩꯈꯣꯏ ꯑꯥ ꯂꯋꯥꯏꯗꯗꯤꯅꯦ, ꯊꯕꯛ ꯈꯨꯗꯤꯡ ꯂꯣꯏꯅꯅꯦ, ꯃꯁꯥ ꯃꯁꯥꯅ ꯇꯧꯅꯩ, ꯃꯤ ꯉꯥꯏꯖꯗꯕꯗꯣ꯫" ꯕ꯭ꯔꯣꯟꯁꯟꯅ, "ꯏꯀꯨꯕꯣꯛꯇꯣ ꯂꯥꯡꯑꯣꯟꯕꯒꯤ ꯉꯥꯏ ꯉꯝꯗꯗꯅ ꯃꯥꯅ ꯑꯣꯏꯅ ꯁꯠ ꯊꯣꯡꯗꯣꯛꯄ ꯑꯣꯏꯔꯝꯅꯤ꯫ ꯁꯨꯝꯕꯗ ꯂꯋꯥꯏ ꯏꯝꯐꯥꯜ ꯈꯥꯏꯔꯛꯀꯅꯨ, ꯈꯨꯠ ꯆꯦꯞꯁꯤꯅ ꯌꯥꯟꯁꯤꯜꯂꯛꯀꯅꯤ꯫" ꯊꯣꯏꯗ ꯐꯩꯖꯩꯅ ꯌꯦꯡꯉꯒ, "ꯑꯗꯩꯗꯤ ꯏ ꯀꯥꯔꯛꯀꯅꯤ ꯅꯨꯄꯥ ꯅꯪ꯫ ꯐꯨꯒꯦꯒ ꯀꯥꯎꯒꯦꯒ ꯅꯦꯠꯀꯦꯒ ꯀꯩ ꯋꯥ ꯉꯥꯡꯅꯣ ꯈꯪꯗꯦ ꯃꯤ꯫" "ꯑꯦ ꯑꯦ, ꯁꯨꯝ ꯐꯥꯒꯤ ꯇꯧꯕꯅꯦ꯫ ꯅꯨꯄꯤ ꯅꯣꯏꯁꯦ ꯁꯥꯎꯍꯟꯕ ꯌꯥꯕ ꯅꯠꯇꯦꯅꯦ꯫ ꯍꯦꯛ ꯁꯥꯎꯍꯜꯂꯨꯕꯗꯕ ꯅꯣꯏ ꯊꯣꯛꯄ ꯑꯃ ꯇꯧꯔꯛꯀꯅꯤ꯫ ꯄ꯭ꯔꯤꯊꯤꯕꯤꯗ ꯈ꯭ꯋꯥꯏꯗꯒꯤ ꯀꯤꯕꯁꯦ ꯅꯣꯏ ꯅꯨꯄꯤꯁꯤꯅꯤ꯫ ꯁꯤꯗꯕꯨ ꯇꯨ ꯁꯣꯜꯂꯦ ꯀꯥꯏꯅ꯫ ꯑꯗꯣ ꯑꯩꯁꯦ ꯃꯅꯥ ꯄꯥꯏꯕꯗꯤ ꯌꯥꯕꯅꯤ, ꯍꯥ? ꯑꯗꯣ ꯑꯩꯁꯦ ꯃꯅꯥ ꯄꯤꯕꯗꯤ ꯌꯥꯕꯅꯤ꯫" "ꯑꯦ, ꯀꯔꯤꯒꯤ?" "ꯑꯩꯅ ꯅꯪ ꯅꯝꯗꯅ ꯆꯦꯜꯂꯝꯕꯩ ꯅꯠꯇ꯭ꯔꯣ? ꯅꯣꯏ ꯐꯦꯃꯤꯂꯤꯅ ꯏꯕꯥꯏ ꯃꯅꯥꯛꯇ ꯆꯠꯀꯅꯤ ꯇꯧꯕꯗꯨꯁꯨ ꯇꯣꯛꯑꯦ꯫ ꯑꯗꯩ ꯏꯕꯥꯏꯁꯨ ꯃꯅꯤꯄꯨꯔꯗ ꯊꯣꯛꯂꯛꯇꯅ ꯂꯩꯔꯤꯁꯦ꯫" "ꯑꯁ, ꯏꯄꯥꯝ ꯌꯧꯗ꯭ꯔꯤ ꯐꯥꯎꯗꯤꯅꯦ ꯑꯩ ꯉꯥꯛꯇ ꯇꯨꯃꯤꯟꯅ ꯐꯝꯖꯒꯦꯕ꯫ ꯇꯨꯃꯤꯟꯅ ꯉꯥꯛꯇ ꯊꯧ꯫ ꯇꯥꯅꯤꯡꯗꯕꯅ ꯂꯣꯏꯔꯦ ꯑꯩ꯫" ꯊꯣꯏꯅ ꯁꯥꯎꯔꯒ ꯍꯥꯏꯔꯛꯄꯗꯨꯗ ꯕ꯭ꯔꯣꯟꯁꯟꯗꯣ ꯇꯨꯃꯤꯟꯅ ꯑꯃꯨꯛ ꯂꯩꯈ꯭ꯔꯦ꯫ ꯁꯣꯝꯗꯅ ꯑꯃꯨꯛ ꯑꯦꯔꯣꯟꯅ, "ꯑꯉꯥꯡꯁꯤꯡ ꯆꯠꯈ꯭ꯔꯕꯣ?" "ꯆꯠꯈ꯭ꯔꯦ꯫ ꯆꯥꯛꯁꯦ ꯑꯩꯅ ꯁꯨꯝ ꯊꯣꯡ ꯌꯥꯕꯁꯤꯗ ꯅꯣꯡ ꯐꯥꯗꯣꯛ ꯃꯄꯥꯝ ꯆꯠꯆꯕ ꯏꯅꯥꯎꯗ ꯌꯦꯠꯁꯤꯟꯕꯤꯔꯦ ꯑꯃꯨꯛ꯫" "ꯍꯦꯔꯥ, ꯑꯩꯅ ꯅꯠꯇꯦꯗ, ꯉꯟꯇꯥꯅ ꯊꯣꯡꯉ ꯂꯩꯔꯝꯃꯤ꯫" "ꯃꯣꯏ ꯃꯇꯩ ꯃꯅꯥꯎ ꯂꯩꯇꯕꯁꯦ ꯄꯨꯝꯆꯤꯛ ꯍꯦꯛ ꯆꯤꯛꯏ, ꯅꯨꯡꯉꯥꯏꯇꯦ꯫" "ꯅꯪꯕꯨꯗꯤ ꯅꯨꯡꯉꯥꯏꯔꯝꯃꯣꯏ, ꯑꯩꯗꯤ ꯋꯥꯏ ꯁꯪꯉꯦ꯫ ꯀꯣꯛꯀ ꯈꯔ ꯅꯨꯡꯉꯥꯏꯇꯕ ꯅꯨꯃꯤꯠꯀ ꯑꯣꯏꯔꯤꯅꯦ, ꯏꯁꯨꯇ ꯀꯥꯕꯖꯥꯠꯅꯤ꯫" "ꯑꯗꯨ ꯇꯥꯃꯣ, ꯏꯇꯩꯗꯨ ꯀꯃꯥꯏꯅ ꯇꯧꯔꯒꯦ?" ꯑꯦꯔꯣꯟꯗꯣ ꯃꯒꯨꯟ ꯂꯩꯅ ꯂꯨꯝꯅ ꯅꯣꯛꯐꯦꯠꯇꯃꯛ ꯇꯧꯔꯤ꯫ "ꯑꯩꯗꯤ ꯉꯛꯑꯦ, ꯏꯕꯥꯏꯒꯤ ꯑꯆꯦꯠꯄ ꯐꯤꯔꯦꯞꯁꯦ꯫ ꯖꯦꯜꯗꯒꯤ ꯃꯄꯥꯟ ꯊꯣꯛꯁꯤ ꯌꯥꯗꯦ꯫ ꯍꯌꯦꯡ ꯃꯥꯃꯒ ꯏꯅꯦꯒꯅ ꯁꯣꯜꯂꯀꯥꯟꯗ ꯂꯥꯛꯀꯦ ꯍꯥꯏꯗꯨꯅ ꯂꯩꯔꯤꯁꯤꯅꯤ ꯍꯧꯖꯤꯛꯐꯥꯎ꯫ ꯅꯣꯏ ꯗꯗꯥꯅ ꯁꯤꯜꯂꯒ ꯏꯕꯥꯏꯗꯣ ꯃꯥꯂꯤ ꯑꯣꯏꯅ ꯍꯥꯞꯈ꯭ꯔꯦ꯫" "ꯑꯦ, ꯏꯅꯝꯃꯒꯤ ꯃꯅꯝꯃꯗꯨꯗꯤ?" "ꯃꯥꯁꯨ ꯑꯗꯨꯝ ꯃꯣꯏ ꯏꯃꯥꯗꯨꯒ ꯂꯩꯕ ꯃꯥꯜꯂꯦ꯫ ꯑꯩꯈꯣꯏ ꯏꯇꯩꯃꯒꯗꯤ ꯑꯗꯨꯝ ꯃꯔꯛ ꯃꯔꯛꯇ ꯄꯥꯎ ꯐꯥꯎꯅꯩ ꯍꯥꯏꯌꯦ꯫ ꯑꯁ, ꯌꯥꯔꯦꯁꯦ, ꯃꯤꯒꯤ ꯋꯥ ꯇꯣꯛꯁꯦ꯫ ꯆꯥꯛ ꯆꯥꯊꯣꯛꯅꯕ ꯇꯧꯔꯁꯤꯁꯦ꯫ ꯏꯪꯉꯒ ꯆꯥꯕꯗꯣ ꯅꯨꯡꯉꯥꯏꯔꯣꯏ꯫" "ꯑꯩ ꯅꯨꯡꯁꯥ ꯉꯥꯛꯇ ꯌꯥꯏꯈꯤꯒꯦ, ꯊꯤꯕꯤꯔꯝꯃꯣ꯫" "ꯅꯪ ꯌꯥꯎꯗ꯭ꯔꯗꯤ ꯇꯜꯂꯤ, ꯂꯥꯎ, ꯁꯪꯉꯨ ꯂꯥꯛꯑꯣꯕ꯫" ꯑꯁꯤ ꯍꯥꯏꯗꯨꯅ ꯆꯤꯡꯉꯒ ꯅꯤꯉꯣꯜꯕꯨ ꯅꯝꯗꯅ ꯄꯨꯁꯤꯟꯈꯤ꯫ ꯒꯤꯅꯤ ꯃꯆꯥꯗꯣ ꯕꯨꯞ ꯕꯨꯞ ꯂꯥꯎꯔꯗꯅ ꯅꯨꯡꯉꯥꯏꯔꯦ ꯌꯦꯡꯕ꯫ ꯃꯕꯣꯛꯀ ꯃꯥꯡꯒꯣꯜꯗ ꯀꯥꯔꯄꯦꯠ ꯑꯆꯧꯕ ꯑꯃ ꯊꯥꯗꯨꯅ ꯍꯤꯞꯍꯜꯂꯒ ꯁꯥꯟꯅꯔꯤ꯫ ꯀꯤꯁꯣꯔꯁꯨ ꯅꯥꯀꯟꯗ ꯐꯝꯂꯤꯕꯅꯤ꯫ "ꯍꯥꯏ, ꯃꯧꯒ ꯏꯕꯨꯡꯉꯣꯒꯗꯣ ꯃꯧꯒꯤ ꯃꯕꯨꯡꯒꯤ ꯃꯅꯥꯛꯇ ꯆꯠꯀꯅꯤ ꯍꯥꯏꯕꯗꯨꯕꯨ ꯂꯣꯏꯗ꯭ꯔꯤꯕ ꯖꯥꯠꯂꯅꯦ?" "ꯆꯠꯅꯤꯡꯉꯀꯥꯟꯗ ꯆꯠꯆꯁꯅꯨꯗ, ꯃꯣꯏ ꯃꯄꯨꯅꯅꯦ ꯋꯥꯕꯤꯌꯨ ꯍꯥꯏꯗꯦ꯫" ꯑꯦ, ꯀꯩꯅꯣꯝꯅꯤꯅꯦ ꯁꯤꯁꯨ꯫ ꯑꯩꯅ ꯅꯪ ꯐꯨꯒꯦ ꯇꯧꯕꯗ ꯅꯃꯧꯅ ꯈꯥꯝꯕꯤꯕꯩꯔꯕ? ꯌꯥꯝ ꯂꯤꯡꯉꯦ ꯅꯪ ꯋꯥ ꯉꯥꯡꯕꯒꯁꯦ꯫" ꯑꯆꯥꯔ ꯃꯁꯨꯗ ꯑꯃꯨꯛ ꯑꯣꯟꯁꯤꯟꯈꯤ꯫ ꯀꯤꯁꯣꯔꯅ ꯉꯥꯡꯉꯤꯗꯣ ꯇꯥꯕꯒ ꯅꯠꯇꯦ꯫ "ꯃꯁꯨ, ꯀꯗꯥꯏ? ꯌꯥ!" ꯇꯥꯝꯅꯥꯒ ꯖꯣꯔꯖꯀꯁꯨ ꯏꯃꯨꯡꯗꯒꯤ ꯊꯣꯛꯂꯛꯑꯝꯃꯤ꯫ ꯒ꯭ꯔꯤꯟ ꯑꯋꯥꯎꯕ ꯐꯤꯗꯨꯃꯒ ꯐꯤꯗꯨꯒꯤ ꯃꯆꯨꯗ ꯃꯨꯒꯥ ꯐꯅꯦꯛ ꯑꯃꯒ ꯑꯣꯟꯊꯣꯛꯅꯁꯨ ꯆꯥꯟꯅꯈ꯭ꯔꯦ ꯀꯝꯕꯤꯅꯦꯁꯟꯗꯣ꯫ ꯃꯀꯣꯛꯇ ꯔꯨꯃꯥꯜ ꯑꯃ ꯐꯠ ꯀꯨꯞꯁꯤꯜꯂꯒ ꯃꯀꯨꯒ ꯃꯅꯦꯝꯒꯗ ꯄꯥꯛꯊꯗꯨꯅ ꯈꯨꯔꯝꯃꯤ꯫ "ꯕꯕꯥ, ꯏꯃꯥ, ꯑꯩꯈꯣꯏ ꯑꯃꯨꯛ ꯊꯣꯛꯈꯤꯒꯦ꯫" "ꯌꯥꯔꯦ, ꯌꯥꯔꯦ, ꯆꯣ, ꯆꯣ, ꯅꯤꯡꯊꯤꯅ ꯍꯦꯛ ꯆꯠꯂꯨ꯫" ꯑꯆꯥꯔꯅ ꯍꯧꯒꯠꯂꯒ ꯃꯁꯨꯗꯣ ꯇꯥꯝꯅꯥꯗ ꯄꯤꯔꯛꯏ꯫ "ꯁꯦ, ꯁꯦ, ꯍꯪꯍꯪꯒ ꯆꯤꯛꯄꯤꯔꯣ꯫ ꯑꯗꯨꯒꯅꯦ, ꯅꯕꯨꯡꯗꯣ ꯈꯔ ꯆꯩꯔꯝꯃꯨꯀꯣ꯫" "ꯍꯣꯏ, ꯏꯃꯥ, ꯆꯩꯔꯝꯒꯦ꯫" "ꯊꯦꯡꯈ꯭ꯔꯅꯤ, ꯂꯥꯛꯑꯣꯅꯦ꯫" ꯊꯣꯛꯂꯛꯂꯦ ꯁꯨꯃꯥꯡꯗ, ꯅꯥꯟꯅ ꯆꯥꯝꯊꯣꯛꯑꯒ ꯈꯥꯝꯃꯤꯕ SUV ꯀꯥꯔꯗꯨꯗ ꯑꯃꯨꯛ ꯀꯥꯈꯠꯈ꯭ꯔꯦ꯫ ꯊꯧꯔꯛꯂꯦ ꯃꯕꯨꯡꯒꯤ ꯃꯅꯥꯛꯇ꯫ ꯒꯥꯔꯤꯗꯨ ꯊꯧꯖꯤꯜꯂꯛꯂꯒ ꯈꯥꯝꯃꯝꯗꯨꯅ ꯁꯦꯀ꯭ꯌꯨꯔꯤꯇꯤꯗꯒꯤ ꯄꯔꯃꯤꯁꯟ ꯂꯧꯔꯒ ꯆꯪꯃꯤꯟꯅꯔꯤ꯫ ꯒꯥꯔꯗꯦꯟꯂꯣꯝꯗ ꯑꯅꯤꯃꯛꯇꯣ ꯂꯝꯖꯤꯡꯂꯛꯂꯤꯕ ꯁ꯭ꯇꯥꯐ ꯑꯃꯒ ꯆꯪꯃꯤꯟꯅꯔꯤ꯫ ꯎꯔꯦ, ꯅꯨꯃꯤꯗꯥꯡ ꯋꯥꯏꯔꯝꯒꯤ ꯂꯩꯁꯤꯡ ꯆꯥꯏꯔꯤꯕ ꯆꯦꯟꯕꯗꯣ꯫ ꯇꯥꯝꯅꯥꯁꯨ ꯃꯕꯨꯡ ꯎꯕꯗ ꯃꯄꯤꯔꯥ ꯆꯦꯜꯂꯛꯏ꯫ "ꯇꯥꯃꯣꯆꯧ!" ꯆꯦꯟꯕꯁꯨ ꯈꯣꯟꯖꯦꯜꯗꯨꯗ ꯃꯈꯨꯠꯇꯣ ꯆꯞ ꯂꯦꯞꯄꯒ ꯑꯣꯟꯊꯣꯔꯛꯏ꯫ ꯉꯥꯏꯉꯝꯗ ꯃꯆꯜ ꯎꯕꯗ ꯍꯔꯥꯎ ꯍꯔꯥꯎ ꯆꯦꯟꯁꯤꯜꯂꯛꯏ꯫ ꯇꯥꯝꯅꯥꯁꯨ ꯑꯉꯥꯡꯗꯣ ꯄꯝꯅ ꯄꯝꯅ ꯆꯦꯟꯁꯤꯜꯂꯤ ꯃꯕꯨꯡꯒꯤ ꯃꯅꯥꯛ ꯇꯝꯅ꯫ ꯃꯆꯜꯗꯒꯤ ꯒꯤꯅꯤꯗꯨ ꯂꯧꯔꯒ ꯄꯝꯈꯠꯇꯨꯅ ꯆꯣꯡꯉꯤ꯫ ꯒꯤꯅꯤꯁꯨ ꯈꯔ ꯈꯠꯄ ꯄꯥꯝꯕꯒ ꯏꯈꯠ ꯈꯠꯈꯩ ꯍꯔꯥꯎꯅ ꯃꯌꯥ ꯍꯤꯒꯠꯂꯤ꯫ "ꯑꯩꯁ, ꯆꯥꯎꯔꯦꯗꯅ ꯁꯤꯗꯤ꯫ ꯃꯁꯛꯀꯁꯦ ꯂꯨꯝ ꯂꯨꯝ ꯂꯥꯎꯔꯦꯕ꯫" ꯖꯣꯔꯖꯁꯨ ꯆꯪꯁꯤꯜꯂꯒ ꯃꯕꯥꯏꯗ ꯈꯨꯔꯨꯝꯃꯤ꯫ "ꯌꯥꯔꯦ, ꯌꯥꯔꯦ, ꯑꯅꯥ ꯑꯌꯦꯛꯇꯤ ꯌꯥꯎꯗꯦꯀꯣ?" "ꯌꯥꯎꯗꯤꯌꯦ, ꯇꯥꯃꯣꯆꯧ꯫" "ꯕꯕꯥꯒ ꯏꯃꯥꯒꯒꯤ ꯃꯅꯥꯛꯇ ꯇꯣꯏꯅ ꯆꯠꯄꯤꯌꯨꯀꯣ꯫ ꯑꯩꯁꯨ ꯈꯔ ꯂꯩꯔꯒ ꯂꯥꯛꯑꯅꯤꯗ꯫" "ꯑꯗꯨꯝ ꯇꯣꯏꯅ ꯆꯠꯂꯦ꯫ ꯑꯩꯈꯣꯏꯒ ꯄꯨꯟꯅ ꯂꯩꯁꯤꯁꯨ ꯌꯥꯗꯦ꯫ ꯇꯥꯃꯣꯆꯧꯒ ꯆꯞ ꯃꯥꯟꯅꯩ꯫ ꯑꯅꯝ ꯌꯥꯝ ꯀꯜꯂꯤ꯫" "ꯃꯁꯤꯅ ꯍꯦꯛ ꯉꯥꯡꯕꯁꯤꯃꯕ꯫ ꯂꯥꯛꯑꯣ, ꯂꯥꯛꯑꯣ, ꯑꯁ꯭ꯋꯥꯏꯗ ꯐꯝꯁꯤ꯫" ꯑꯁꯤ ꯍꯥꯏꯗꯨꯅ ꯐꯝꯅꯕ ꯐꯥꯟ ꯊꯥꯔꯤꯗꯨꯗ ꯑꯃꯨꯛ ꯐꯝꯃꯤꯟꯅꯩ꯫ ꯆꯥꯒ ꯀꯧꯔꯒ ꯆꯥ ꯅꯨꯡꯁꯨ ꯊꯛꯃꯤꯟꯅꯔꯝꯃꯤ꯫ ꯉꯥꯏꯍꯥꯛ ꯐꯝꯃꯤꯟꯅꯔꯕ ꯃꯇꯨꯡꯅꯤ꯫ "ꯍꯟꯅꯕ ꯇꯧꯔꯣ, ꯑꯉꯥꯡꯁꯨ ꯌꯥꯎꯕꯅꯤꯅ ꯊꯦꯡꯕꯗꯣ ꯅꯨꯡꯉꯥꯏꯇꯦ꯫" "ꯍꯣꯏ, ꯇꯥꯃꯣꯆꯧ꯫ ꯇꯥꯃꯣꯆꯧꯁꯨ ꯄꯨꯟꯅ ꯆꯠꯈ꯭ꯔꯁꯤꯕ ꯌꯥꯔꯗꯤ꯫" "ꯃꯆꯟꯊꯣꯏꯕꯤ, ꯑꯩ ꯁꯣꯏꯗꯅ ꯂꯥꯛꯀꯅꯤ꯫ ꯃꯇꯝ ꯈꯤꯇꯪꯗꯤ ꯉꯥꯏꯈꯣ꯫ ꯇꯥꯃꯣꯆꯧ ꯂꯥꯛꯑꯗꯧꯅꯤꯅꯦ꯫" "ꯇꯥꯃꯣꯆꯧ, ꯍꯧꯖꯤꯛꯁꯨ ꯑꯩꯁꯦ ꯅꯆꯜꯅꯤ ꯍꯥꯏꯗꯨꯅ ꯃꯌꯥꯝ ꯃꯃꯥꯡꯗ ꯍꯥꯏꯅꯤꯡꯗꯕꯅ ꯂꯥꯛꯅꯤꯡꯗ꯭ꯔꯤ ꯑꯣꯏꯔꯝꯅꯤ꯫ ꯆꯦꯠꯅ ꯃꯆꯜꯅ ꯃꯥꯕꯨ ꯄꯨꯅꯕ ꯍꯣꯠꯅꯔꯛꯄꯒꯤ ꯃꯑꯣꯡꯗꯨꯗ ꯅꯣꯡꯃꯤ ꯅꯣꯡꯃꯤ ꯇꯧꯔꯛꯏ꯫ "ꯑꯩ, ꯑꯉꯥꯎꯕꯤ, ꯇꯥꯃꯣꯆꯧꯅ ꯈꯟꯕ ꯈꯟꯗꯕ ꯋꯥꯍꯩꯗꯣ ꯀꯩꯒꯤ ꯅꯪꯒꯤ ꯅꯆꯤꯟꯗꯒꯤ ꯇꯥꯃꯣꯆꯧꯗ ꯇꯥꯍꯜꯂꯤꯕꯅꯣ? ꯃꯥꯂꯦꯝ ꯄ꯭ꯔꯤꯊꯤꯕꯤꯁꯤꯗ ꯑꯩꯒꯤ ꯏꯆꯜꯃꯨꯛ ꯁꯦꯡꯕꯤꯗꯤ ꯑꯅꯤ ꯁꯨꯅ ꯂꯩꯔꯝꯒꯅꯤ ꯊꯥꯖꯗꯦ꯫ ꯑꯩꯒꯤ ꯏꯁꯦꯟꯅ ꯏꯆꯜꯕꯨ ꯐꯪꯖꯕꯗꯤ ꯃꯔꯥꯏꯕꯛ ꯐꯕꯅꯤ꯫ ꯑꯗꯨꯒ ꯅꯪꯅ ꯂꯩꯈꯣꯡ ꯁꯣꯝꯕ ꯍꯩꯕ, ꯃꯄꯨꯛꯆꯦꯜ ꯆꯦꯠꯄ, ꯊꯃꯣꯏ ꯑꯅꯤ ꯂꯣꯝꯗꯕ ꯏꯁꯦꯟ ꯐꯪꯕꯅ ꯅꯪꯒꯤꯁꯨ ꯂꯥꯏꯕꯛ ꯐꯕꯅꯤ꯫ ꯂꯩꯁꯥꯕꯤꯅꯤꯗꯤ ꯍꯥꯏꯔꯒ ꯅꯨꯡꯁꯤꯅꯕ ꯅꯨꯄꯥ ꯈꯨꯗꯤꯡꯗ ꯃꯁꯥ ꯄꯤꯊꯣꯛꯄ ꯅꯨꯄꯤ ꯂꯤꯁꯤꯡꯗꯨꯕꯨꯗꯤ ꯏꯆꯜꯒꯨꯝꯕꯤꯅ ꯁꯦꯡꯕ ꯁꯔꯨꯛ ꯂꯤꯁꯤꯡ ꯂꯤꯁꯤꯡ ꯍꯦꯜꯂꯤ꯫ ꯏꯁꯥꯅ ꯌꯥꯅ, ꯏꯁꯥꯅ ꯈꯪꯅ ꯑꯔꯥꯟꯕ ꯇꯧꯕꯗꯤ ꯏꯄꯥꯞ ꯀꯧꯏ꯫ ꯑꯗꯨ ꯅꯠꯇꯕꯗꯤ ꯏꯄꯥꯞ ꯆꯦꯟꯗꯦ꯫ ꯏꯄꯥꯞꯇ ꯆꯣꯡꯁꯤꯟꯕꯤꯁꯨ ꯅꯠꯇꯅ ꯏꯆꯜꯗꯤ꯫ ꯑꯩꯒꯤ ꯏꯆꯜ ꯅꯪꯒꯨꯝꯕꯤꯁꯤꯅꯤ ꯃꯆꯥ ꯅꯤꯉꯣꯜ ꯄꯣꯛꯄꯤ ꯃꯃꯥ ꯑꯣꯏꯍꯟꯒꯗꯕꯗꯤ꯫ ꯅꯤꯉꯣꯜ ꯄꯣꯛꯄꯤ ꯃꯃꯥ ꯈꯨꯗꯤꯡꯃꯛ ꯏꯆꯜꯒꯨꯝꯕꯤ ꯇꯁꯦꯡ ꯇꯁꯦꯡꯕꯤ ꯑꯣꯏꯔꯕꯗꯗ ꯈ꯭ꯋꯥꯏꯗꯒꯤ ꯑꯐꯕ ꯈꯨꯟꯅꯥꯏ ꯑꯃ ꯁꯦꯝꯒꯗꯧꯔꯤꯕꯅꯤ꯫ ꯇꯥꯃꯣꯆꯧ꯫ ꯆꯣ, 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 ꯊꯦꯡꯈꯤꯅꯤ꯫ ꯀꯨꯝꯁꯤꯗꯤ ꯇꯥꯃꯣꯆꯧꯅꯅꯦ ꯏꯆꯜꯕꯨ ꯆꯥꯎꯅ ꯆꯥꯛꯀꯧꯕꯤꯅꯤ꯫" ꯃꯆꯜꯒꯤ ꯃꯀꯣꯠꯇ ꯅꯨꯡꯁꯤꯅ ꯅꯥꯟꯊꯕꯤꯔꯛꯏ꯫ "ꯏꯕꯥꯏ, ꯑꯩꯈꯣꯏ ꯑꯃꯨꯛ ꯆꯧꯈꯤꯒꯦ꯫" "ꯆꯠꯂꯣ, ꯆꯠꯂꯣ, ꯐꯖꯅ ꯆꯠꯂꯣ꯫" ꯒꯤꯅꯤꯒꯤ ꯈꯖꯥꯏꯗ ꯑꯃꯨꯛ ꯁꯤꯛꯏ꯫ "ꯗꯣꯟꯗꯣꯟ, ꯆꯠꯂꯣꯅꯦ, ꯇꯥꯏ ꯇꯥꯏ, ꯃꯃꯣ ꯂꯩꯍꯧꯔꯒꯦ꯫" ꯊꯣꯛꯂꯛꯂꯦ ꯃꯄꯥ ꯃꯆꯥ ꯃꯈꯣꯏ ꯑꯍꯨꯝꯃꯛ ꯄꯨꯟꯅ꯫ ꯖꯣꯔꯖꯅ ꯇꯨꯃꯤꯟ ꯇꯥꯝꯅꯗ ꯍꯥꯏꯔꯛꯏ, "ꯑꯩꯅ ꯀꯞꯅꯨ ꯍꯥꯏꯕ ꯅꯠꯇ꯭ꯔꯥ? ꯍꯥ? ꯅꯪꯅ ꯍꯦꯛ ꯀꯞꯄꯗ ꯃꯤꯁꯦ ꯍꯦꯛꯇ ꯐꯨꯅꯤꯡꯉꯕ? ꯏꯕꯥꯏꯗ ꯆꯣꯡꯁꯜꯂꯒ ꯀꯤꯟꯅ ꯊꯤꯟꯒꯦ ꯈꯖꯤꯛꯇ ꯉꯥꯏ ꯋꯥꯅꯤ꯫ ꯁꯤꯔꯝꯃꯣꯏꯗ꯭ꯔꯕ? ꯍꯥ?" ꯇꯥꯝꯅ ꯃꯃꯤꯠ ꯉꯥꯡꯇꯞ ꯑꯣꯏꯅꯔꯞ ꯇꯧꯅ ꯅꯣꯛꯂꯒ ꯃꯈꯨꯠ ꯑꯣꯏꯗꯨꯅ ꯖꯣꯔꯖꯀꯤ ꯄꯨꯛꯆꯦꯞꯇ ꯀꯤꯟꯅ ꯊꯤꯜꯂꯛꯏ꯫ ꯑꯃꯗꯨꯁꯨ ꯈꯖꯤꯛ ꯄꯥꯏꯊꯣꯛꯁꯅꯩ꯫ "ꯍꯤꯡꯆꯥꯕꯤ, ꯃꯩ ꯆꯤꯡꯉꯤꯅꯦ!" "ꯆꯤꯟꯊꯤꯕ ꯍꯥꯏꯁꯤꯅꯤ꯫" ꯒꯤꯅꯤꯁꯨ ꯃꯇꯥꯡ ꯆꯥꯅ ꯃꯈꯣꯜꯒ ꯊꯣꯛꯅ ꯅꯣꯛꯂꯛꯏ꯫ ꯃꯃꯥ ꯃꯄꯥ ꯑꯅꯤꯗꯣ ꯃꯆꯥꯒꯤ ꯈꯨꯅꯣꯛꯇꯨꯗ ꯑꯃꯨꯛ ꯌꯦꯡꯅꯔꯒ ꯅꯣꯛꯏ꯫ ꯃꯇꯥꯡ ꯑꯁꯤꯗ ꯋꯥꯔꯤꯒꯤ ꯑꯔꯣꯏꯕ ꯄꯟꯗꯨꯞ ꯌꯧꯖꯔꯦ꯫ ꯋꯥꯔꯤ ꯇꯥꯕꯤꯔꯤꯕ ꯈ꯭ꯋꯥꯏ ꯄꯨꯝꯅꯃꯛꯄꯨ ꯃꯣꯅꯥꯅ ꯀꯥꯏꯅ ꯕꯤꯗꯥꯏ ꯅꯤꯖꯔꯤ꯫